ꯍꯜꯂꯣ, ꯍꯜꯂꯣ ꯃꯌꯥꯝ, ꯃꯌꯥꯝ ꯃꯐꯝꯗ ꯑꯩꯈꯣꯏ ꯀꯩꯒꯨꯝꯕ ꯑꯝꯇ ꯈꯪꯍꯟꯖꯒꯦ꯫ ꯑꯩꯈꯣꯏ ꯍꯧꯖꯤꯛ ꯐꯦꯁꯕꯨꯛꯇꯒꯤ ꯃꯌꯥꯝ ꯑꯁꯨꯝ ꯑꯩꯈꯣꯏ ꯄꯩꯁꯥ ꯂꯥꯛꯍꯟꯕ ꯌꯥꯔꯦ ꯍꯥꯏꯕꯁꯤ ꯃꯌꯥꯝ ꯄꯨꯟꯅ ꯈꯪꯅꯔꯦ꯫ ꯑꯗꯨꯕꯨ ꯐꯦꯁꯕꯨꯛꯇꯒꯤ ꯄꯩꯁꯥ ꯂꯥꯛꯍꯟꯗꯣꯏꯁꯦ ꯃꯇꯧ ꯀꯔꯝꯅ ꯑꯩꯈꯣꯏ ꯂꯥꯛꯍꯟꯒꯗꯒꯦ ꯑꯃꯗꯤ ꯇꯉꯥꯏ ꯐꯗꯅ ꯑꯩꯈꯣꯏ ꯐꯦꯁꯕꯨꯛ ꯄꯦꯖ ꯑꯃ ꯁꯦꯝꯕ ꯗꯔꯀꯥꯔ ꯑꯣꯏ꯫ ꯑꯗꯨꯕꯨ ꯑꯩꯈꯣꯏꯅ ꯐꯦꯁꯕꯨꯛ ꯄꯦꯖ ꯑꯃ ꯁꯦꯝꯃꯒ ꯃꯗꯨ ꯑꯃꯨꯛ ꯃꯇꯝꯗꯨ ꯉꯥꯏꯅꯕꯗꯨ ꯑꯩꯈꯣꯏ ꯃꯇꯝ ꯌꯥꯝ ꯆꯪꯉꯦ꯫ ꯑꯗꯨꯅ ꯑꯩꯈꯣꯏ ꯐꯦꯁꯕꯨꯛ ꯄꯦꯖ ꯑꯅꯧꯕ ꯑꯃ ꯁꯦꯝꯅꯗ꯭ꯔꯒꯁꯨ ꯏꯁꯥꯒꯤ ꯂꯩꯖꯔꯤꯕ ꯑꯦꯀꯥꯎꯟꯗꯨꯗꯒꯤ ꯍꯥꯏꯔꯤꯕ ꯄꯦꯖ ꯑꯗꯨ ꯑꯣꯟꯊꯣꯛꯑꯒ ꯑꯩꯈꯣꯏ ꯁꯦꯟ ꯂꯥꯛꯍꯟꯕ ꯑꯗꯨꯝ ꯌꯥꯔꯦꯀꯣ꯫ ꯑꯗꯣ ꯃꯇꯧ ꯀꯔꯝꯅ ꯉꯁꯤ ꯄꯨꯖꯔꯛꯏꯕ ꯚꯤꯗꯤꯑꯣ ꯑꯁꯤ ꯃꯇꯧ ꯀꯔꯝꯅ ꯍꯥꯏꯔꯤꯕ ꯏꯁꯥꯒꯤ ꯑꯦꯀꯥꯎꯟꯁꯤꯗꯒꯤ ꯄꯦꯖ ꯃꯇꯧ ꯀꯔꯝꯅ ꯑꯣꯟꯊꯣꯛꯀꯗꯒꯦ ꯍꯥꯏꯕꯗꯨꯒꯤ ꯃꯇꯥꯡꯗ ꯑꯩ ꯍꯥꯏꯐꯦꯠꯇꯪ ꯚꯤꯗꯤꯑꯣꯁꯤ ꯁꯦꯝꯖꯔꯛꯀꯦ꯫ ꯃꯌꯥꯝꯁꯤꯗ ꯌꯦꯡꯕꯤꯔꯒ ꯑꯗꯨꯝ ꯑꯗꯣꯝꯒꯤ ꯐꯦꯁꯕꯨꯛ ꯑꯦꯀꯥꯎꯟꯗꯨ ꯄꯦꯖ ꯑꯣꯟꯊꯣꯛꯄꯤꯌꯨ, ꯑꯗꯨꯒ ꯃꯣꯅꯤꯇꯥꯏꯖ ꯇꯧꯕ ꯌꯥꯔꯕꯅꯤ ꯍꯥꯏꯕꯁꯦ ꯑꯍꯥꯟꯕ ꯊꯝꯖꯔꯤ꯫ ꯑꯩ ꯍꯧꯖꯤꯛ ꯃꯈꯥ ꯇꯥꯕ ꯁ꯭ꯇꯦꯞ ꯆꯪꯖꯔꯛꯀꯦ꯫ ꯑꯍꯥꯟꯕꯗ ꯏꯁꯥꯒꯤ ꯐꯦꯁꯕꯨꯛ ꯑꯦꯀꯥꯎꯟꯗꯨ ꯍꯥꯡꯗꯣꯛꯄꯤꯔꯣ, ꯑꯗꯨꯒ ꯏꯁꯥꯒꯤ ꯄ꯭ꯔꯣꯐꯥꯏꯜꯁꯤꯗ ꯅꯝꯁꯤꯟꯕꯤꯔꯣ꯫ ꯑꯗꯨꯒ ꯁꯤꯒꯤ ꯊ꯭ꯔꯤ ꯗꯣꯠ, ꯗꯣꯠ ꯑꯍꯨꯝ ꯂꯩꯔꯤꯁꯦ, ꯏꯗꯤꯠ ꯄ꯭ꯔꯣꯐꯥꯏꯜꯒꯤ ꯍꯦꯛ ꯅꯥꯀꯟꯗ ꯂꯩꯔꯤꯕ ꯊ꯭ꯔꯤ ꯗꯣꯠꯁꯤꯗ ꯅꯝꯁꯤꯟꯕꯤꯔꯣ꯫ ꯑꯗꯨꯒ ꯁꯨꯝ ꯆꯤꯡꯊꯔꯣ꯫ ꯁꯤꯗ ꯄ꯭ꯔꯣꯐꯦꯁꯅꯦꯜ ꯃꯣꯗ ꯍꯥꯏꯅ ꯁꯤꯗ ꯂꯩꯔꯤꯁꯦ, ꯁꯤ ꯄ꯭ꯔꯣꯐꯦꯁꯅꯦꯜ ꯃꯣꯗꯁꯤꯗ ꯆꯪꯁꯤꯟꯕꯤꯔꯣ꯫ ꯑꯗꯨꯒ ꯁꯤꯗ ꯇꯔꯟ ꯑꯣꯟ ꯄ꯭ꯔꯣꯐꯦꯁꯅꯦꯜ ꯃꯣꯗ ꯁꯤꯗ ꯇꯧꯕꯤꯔꯣ꯫ ꯀꯩꯒꯨꯝꯕ ꯏꯁꯥꯒꯤꯁꯤ ꯀꯩꯒꯨꯝꯕ ꯑꯩꯈꯣꯏꯒꯤ ꯄ꯭ꯔꯣꯐꯥꯏꯜ ꯂꯣꯛꯀꯨꯝꯕ ꯂꯩꯕ ꯅꯠꯇ꯭ꯔꯒ ꯑꯗꯨꯒꯨꯝꯕ ꯑꯣꯏꯔꯇꯥꯔꯒꯗꯤ ꯍꯥꯏꯔꯤꯕ ꯀꯩꯅꯣꯁꯦ, ꯄ꯭ꯔꯣꯐꯦꯁꯅꯦꯜ ꯃꯣꯗꯁꯤ ꯑꯣꯟ ꯇꯧ ꯌꯥꯔꯣꯏ꯫ ꯑꯗꯨꯅ ꯌꯥꯔꯤꯈꯣꯏ ꯏꯁꯥꯒꯤ ꯂꯣꯛ ꯂꯩꯕ ꯈꯣꯠꯄꯗꯣ, ꯄ꯭ꯔꯣꯐꯥꯏꯜ ꯂꯣꯛ ꯂꯩꯕ ꯈꯣꯠꯄꯗꯣ ꯂꯣꯏꯅ ꯂꯣꯛꯇꯣ ꯑꯣꯟ ꯇꯧꯕꯤꯌꯨ, ꯍꯥꯡꯗꯣꯛꯄꯤꯌꯨ꯫ ꯑꯗꯨ ꯃꯇꯨꯡꯗ ꯍꯥꯏꯔꯤꯕ ꯄ꯭ꯔꯣꯐꯦꯁꯅꯦꯜ ꯃꯣꯗꯁꯤ ꯁꯦꯝꯕ ꯌꯥꯒꯅꯤ꯫ ꯁꯤꯒꯤ ꯃꯇꯨꯡꯗ ꯁꯤ ꯄ꯭ꯔꯣꯁꯦꯁ ꯃꯌꯥꯝ ꯂꯩꯔꯦ꯫ ꯑꯩꯈꯣꯏ ꯁꯨꯃꯥꯏꯅ ꯑꯣꯜꯂ ꯃꯇꯨꯡꯗ ꯁꯤꯒꯤ ꯂꯦꯕꯦꯜ, ꯃꯥꯒꯤ ꯂꯦꯕꯦꯜ 1 ꯍꯥꯏꯅ ꯂꯥꯛꯀꯅꯤ꯫ ꯑꯩꯁꯦ ꯍꯥꯟꯅ ꯆꯪꯉꯨꯕꯒꯤꯅꯤꯀꯣ꯫ ꯂꯦꯕꯦꯜ 1 ꯂꯣꯏꯈ꯭ꯔꯦ, ꯂꯦꯕꯦꯜ 2 ꯀꯝꯄ꯭ꯂꯤꯠ ꯂꯥꯛꯀꯅꯤ꯫ ꯂꯦꯕꯦꯜ 1ꯗ ꯃꯥꯅ ꯁꯨꯃꯥꯏꯅ ꯁꯤꯗ ꯃꯈꯥꯗ ꯄꯤꯔꯛꯏꯁꯤꯡꯁꯦ, ꯁꯤꯒꯤ ꯋꯥꯠꯂꯤꯁꯤꯡꯁꯦ ꯃꯥꯅ ꯂꯣꯏꯅ ꯃꯦꯟꯅꯕ ꯍꯥꯏꯔꯛꯀꯅꯦꯕ꯫ ꯍꯧꯖꯤꯛ ꯆꯪꯁꯤꯜꯂꯒ ꯃꯣꯗꯔꯟ ꯑꯦꯁꯤꯁꯇꯦꯟꯁ ꯁꯨꯃꯥꯏꯅ ꯑꯗꯨꯝ ꯆꯪꯁꯤꯜꯂꯒꯀꯣ, ꯁꯤꯁꯤꯡꯁꯦ ꯀꯝꯄ꯭ꯂꯤꯠ ꯑꯣꯏꯅ ꯇꯧꯕꯤꯌꯣ꯫ ꯁꯨꯃꯥꯏꯅ ꯑꯣꯟꯕ ꯌꯥꯏ꯫ ꯁꯤꯒꯤ ꯃꯈꯥ ꯇꯥꯕ ꯄ꯭ꯔꯣꯁꯦꯁ ꯃꯌꯥꯝ ꯑꯃꯗꯤ ꯂꯩꯔꯤ꯫ ꯑꯗꯣ ꯁꯤꯁꯤꯡꯁꯦ ꯂꯣꯏꯅ ꯀꯝꯄ꯭ꯂꯤꯠ ꯑꯣꯏꯍꯟꯅꯕ ꯍꯣꯠꯅꯕꯤꯕ ꯍꯥꯏꯇꯥꯔꯦ꯫ ꯁꯤ ꯀꯝꯄ꯭ꯂꯤꯠ ꯑꯣꯏꯍꯜꯂꯕ ꯃꯇꯨꯡꯗ ꯁꯤ ꯀ꯭ꯔꯤꯌꯦꯠ, ꯑꯩꯈꯣꯏꯒꯤ ꯄꯣꯁ ꯑꯃꯒ ꯊꯥꯒꯠꯄ ꯈꯣꯠꯄ ꯇꯧꯗꯣꯏꯅꯦ꯫ ꯁꯤꯅ ꯑꯃ ꯑꯣꯏꯔꯒ ꯏꯁꯥꯅ ꯑꯗꯨꯝ ꯁꯦꯝꯕꯤꯔꯣ꯫ ꯐꯦꯟ ꯃꯣꯅꯤꯇꯥꯏꯖ ꯇꯨꯜ ꯀꯩꯀꯥꯁꯦ ꯂꯣꯏꯅ, ꯑꯦꯡꯒꯦꯖꯃꯦꯟ ꯇꯨꯜ, ꯐꯦꯟꯁꯦ ꯁꯨꯝ ꯔꯥꯏꯖꯤꯡ ꯐꯦꯟ, ꯇꯣꯞ ꯐꯦꯟ ꯄꯨꯟꯅ ꯑꯣꯟ ꯇꯧꯕꯤꯔꯣꯀꯣ꯫ ꯑꯗꯨꯒ ꯁꯤꯁꯤꯡꯁꯦ ꯂꯣꯏꯅ ꯑꯗꯨꯝ ꯑꯣꯟ ꯇꯧꯕꯤꯔꯣ꯫ ꯁꯤ ꯂꯣꯏꯅ ꯇꯤꯛ ꯈꯣꯠꯂꯛꯏꯁꯦ, ꯁꯨꯃꯥꯏꯅ ꯇꯤꯛ ꯂꯣꯏꯅ ꯈꯣꯠꯍꯟꯕꯤꯒꯗꯕꯅꯤꯀꯣ꯫ ꯃꯣꯅꯤꯇꯥꯏꯖ ꯑꯣꯞꯁꯟ ꯁꯤ ꯁ꯭ꯇꯥꯔꯒꯤ ꯃꯣꯅꯤꯇꯥꯏꯖ ꯇꯧ ꯌꯥꯔꯦ꯫ ꯑꯩꯈꯣꯏ ꯑꯍꯥꯟꯕꯗ ꯁꯤꯗ ꯂꯩꯔꯤꯁꯦ ꯁ꯭ꯇꯥꯔꯒꯤꯁꯦ ꯁꯨꯝ ꯁꯦꯠ ꯇꯧ ꯌꯥꯔꯦ꯫ ꯁꯤꯅ ꯑꯦꯗ ꯑꯣꯟ ꯔꯤꯜꯁ, ꯔꯤꯜꯒꯨꯝꯕ ꯊꯥꯒꯠꯂꯀꯥꯟꯗ ꯑꯩꯈꯣꯏꯅ ꯄꯩꯁꯥ ꯆꯪꯉꯛꯅꯕꯅꯤ, ꯄꯩꯁꯥ ꯂꯥꯛꯅꯕꯅꯤꯀꯣ ꯁꯦ꯫ ꯁꯤꯗ ꯕꯣꯅꯁ ꯂꯩꯔꯦ, ꯏꯟ ꯁ꯭ꯇ꯭ꯔꯤꯝ ꯑꯦꯗ, ꯑꯩꯈꯣꯏ ꯚꯤꯗꯤꯑꯣ ꯃꯔꯛꯇꯒ ꯑꯦꯗꯚꯔꯇꯥꯏꯁ ꯂꯥꯛꯄꯗꯣ, ꯁꯤ ꯃꯁꯥꯅ ꯃꯣꯏ ꯀ꯭ꯋꯥꯂꯤꯐꯥꯏ ꯑꯣꯏꯔꯛꯈꯤꯅꯤꯀꯣ꯫ ꯍꯧꯖꯤꯛ ꯂꯣꯏꯅ ꯂꯣꯛ ꯂꯩꯔꯤꯁꯦ, ꯑꯍꯥꯟꯕꯗ ꯁꯨꯝ ꯂꯣꯛ ꯂꯩꯈꯤꯅꯤ꯫ ꯑꯗꯣ ꯑꯍꯥꯟꯕꯗ ꯌꯥꯔꯤꯁꯦ ꯁ꯭ꯇꯥꯔ ꯀꯅꯥꯒꯨꯝꯕꯅ ꯁꯞꯄꯣꯔꯠ ꯇꯧꯔꯛꯄ ꯁ꯭ꯇꯥꯔ ꯊꯥꯔꯛꯑꯒꯗꯤ ꯑꯗꯨꯝ ꯁꯨꯝ ꯌꯥꯒꯅꯤ꯫ ꯁꯤ ꯁꯦꯠ ꯇꯧꯗꯣꯏꯅꯤ꯫ ꯁꯤ ꯁꯦꯠ ꯍꯥꯏꯁꯤꯗ ꯆꯪꯁꯤꯜꯂꯒ, ꯁꯦꯠ ꯆꯪꯁꯤꯜꯂꯒ ꯁꯤꯗ ꯑꯦꯛꯁꯦꯞ ꯇꯥꯔꯝ ꯑꯦꯟ ꯄꯣꯂꯤꯁꯤꯁꯤ ꯑꯩꯒꯤꯁꯤꯡꯁꯦ ꯂꯣꯏ ꯌꯦꯡꯉꯅꯤꯀꯣ꯫ ꯁ꯭ꯇꯥꯔ ꯃꯣꯅꯤꯇꯥꯏꯖ your content. ꯁꯤꯁꯦ ꯌꯥꯔꯦ꯫ ꯁꯨꯃꯥꯏꯅ ꯆꯪꯁꯤꯟꯕꯤꯔꯣ꯫ ꯁ꯭ꯇꯥꯔ ꯐꯪꯕ ꯌꯥꯔꯦ ꯍꯥꯏꯕꯅꯤꯀꯣ꯫ ꯁꯤ ꯁꯦꯠ ꯑꯞ ꯁꯨꯃꯥꯏꯅ ꯔꯤꯜꯁꯀꯤꯁꯨ ꯁꯦꯠ ꯑꯞ ꯂꯥꯛꯈꯤꯅꯤꯀꯣ꯫ ꯑꯗꯣ ꯔꯤꯜ ꯁꯤꯁꯤꯡꯁꯤꯅ ꯑꯩ ꯀꯣꯟꯅ ꯇꯧꯖꯔꯒꯦ꯫ ꯍꯧꯖꯤꯛ ꯑꯍꯥꯟꯕ ꯑꯩꯈꯣꯏ ꯄꯦꯖ ꯑꯣꯟꯕꯁꯦ, ꯏꯁꯥꯒꯤ ꯐꯣꯂꯣꯋꯥꯔ ꯁꯨꯗ꯭ꯔꯤꯕ ꯈꯣꯠꯇ꯭ꯔꯤꯕ ꯂꯩꯕ ꯃꯌꯥꯝꯗꯣ ꯄꯦꯖ ꯍꯥꯟꯅ ꯑꯣꯟꯊꯣꯛꯄꯤꯔꯣ꯫ ꯁꯤ ꯃꯣꯅꯤꯇꯥꯏꯖ ꯇꯧꯕ ꯌꯥꯔꯦ꯫ ꯃꯣꯅꯤꯇꯥꯏꯖꯀꯤꯁꯦ ꯑꯩꯈꯣꯏꯅ ꯕꯦꯡ ꯁꯦꯠ ꯑꯞ ꯇꯧꯒꯦ ꯍꯥꯏ ꯇꯥꯔꯗꯤ ꯁꯤꯗ ꯆꯪꯉꯅꯤꯀꯣ꯫ ꯁꯤꯗ ꯏꯁꯥꯒꯤ ꯕꯦꯡ ꯑꯦꯀꯥꯎꯟ ꯍꯥꯞꯆꯤꯟꯗꯣꯏꯅꯤꯀꯣ꯫ ꯁꯤꯗ ꯑꯩꯒꯤ ꯃꯤꯡ ꯑꯣꯏꯕꯤꯔꯅꯤ, ꯑꯗꯨꯒ ꯅꯦꯛꯁ ꯆꯠꯂꯅꯤ꯫ ꯁꯨꯃꯥꯏꯅ ꯑꯩ ꯁꯤꯒꯤꯗꯤ ꯁꯦꯝꯖꯔꯔꯣꯏꯒꯦ ꯚꯤꯗꯤꯑꯣꯁꯦ꯫ ꯑꯍꯥꯟꯕꯒꯤ ꯑꯣꯏꯅ ꯍꯧꯖꯤꯛ ꯃꯌꯥꯝ ꯑꯩꯈꯣꯏꯒꯤ ꯄ꯭ꯔꯣꯐꯦꯁꯅꯦꯜ ꯃꯣꯠ ꯑꯣꯟꯕꯁꯤ ꯈꯛꯇꯪ ꯍꯥꯟꯅ ꯌꯦꯡꯕꯤꯔꯣ꯫ ꯁꯤꯁꯦ ꯀꯣꯟꯅ ꯑꯩ ꯁꯦꯝꯖꯔꯛꯑꯒꯦ꯫ ꯃꯈꯥ ꯇꯥꯕ ꯚꯤꯗꯤꯑꯣꯒꯤꯗꯃꯛꯇ ꯃꯌꯥꯝ ꯂꯥꯏꯛ ꯑꯦꯟ ꯁꯕꯁꯀ꯭ꯔꯥꯏꯕ ꯇꯧꯕꯤꯌꯨ꯫ ꯁꯤ ꯃꯈꯥ ꯇꯥꯕꯁꯨ ꯃꯌꯥꯝꯁꯨ ꯂꯩꯔꯤ꯫ Ads on reel, bonus, in stream ad ꯍꯥꯏꯔꯤꯕ ꯃꯌꯥꯝꯁꯨ ꯂꯣꯏ ꯂꯩ꯫ ꯑꯗꯣ ꯁꯤ ꯃꯌꯥꯝꯁꯦ ꯃꯈꯥ ꯇꯥꯕ ꯚꯤꯗꯤꯑꯣꯗ ꯑꯃꯨꯛ ꯌꯦꯡꯃꯤꯟꯅꯁꯤ꯫ ꯁꯤ ꯑꯥꯔꯅꯤꯡ ꯇꯧꯔꯦꯀꯣ꯫ ꯁꯤ ꯃꯣꯅꯤꯇꯥꯏꯖ ꯇꯧꯔꯕꯅꯤ꯫ ꯃꯣꯅꯤꯇꯥꯏꯖꯁꯤꯗ ꯑꯃꯨꯛ ꯑꯩꯈꯣꯏꯅ ꯑꯦꯀꯥꯎꯟ ꯍꯥꯞꯄ ꯈꯣꯠꯄ ꯂꯩꯔꯤ꯫ ꯁꯤꯒꯤ ꯃꯥꯒꯤ ꯇꯥꯛꯁ ꯃꯌꯥꯝꯁꯤꯁꯨ ꯃꯌꯥꯝ ꯀꯝꯄ꯭ꯂꯤꯠ ꯑꯣꯏꯍꯟꯒꯗꯕꯅꯤ꯫ ꯊ꯭ꯔꯤ ꯂꯦꯚꯦꯜ ꯑꯗꯨꯝ ꯄꯤꯔꯛꯀꯅꯤꯀꯣ꯫ ꯃꯥꯒꯤ ꯇꯥꯛꯁ ꯃꯈꯜ ꯃꯈꯜ ꯄꯤꯔꯛꯀꯅꯤ꯫ ꯁꯤꯁꯤꯡꯁꯦ ꯂꯣꯏꯅ ꯀꯝꯄ꯭ꯂꯤꯠ ꯑꯣꯏꯅꯕ ꯍꯣꯠꯅꯕꯤꯌꯨ꯫ ꯁꯤ ꯍꯥꯏꯔꯒ ꯉꯁꯤꯒꯤꯗꯤ ꯚꯤꯗꯤꯑꯣꯁꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪ ꯚꯤꯗꯤꯑꯣꯒꯤꯗꯃꯛꯇ ꯑꯗꯨꯝ ꯂꯥꯏꯛ, ꯁꯕꯁꯀ꯭ꯔꯥꯏꯕ ꯑꯃꯗꯤ ꯕꯦꯜ ꯑꯥꯏꯀꯣꯟ ꯅꯝꯕꯤꯗꯨꯅ ꯃꯈꯥ ꯇꯥꯕ ꯚꯤꯗꯤꯑꯣꯁꯤꯡ ꯉꯥꯏꯕꯤꯌꯨ ꯍꯥꯏꯗꯨꯅ, ꯑꯗꯨꯒ ꯑꯗꯣꯝꯅ ꯄꯥꯝꯕꯤꯕ, ꯃꯈꯥ ꯇꯥꯕ ꯄꯥꯝꯕꯤꯕ ꯚꯤꯗꯤꯑꯣꯗꯨ ꯀꯃꯦꯟ ꯇꯧꯕꯤꯔꯛꯎ, ꯁꯦꯝꯖꯔꯛꯀꯦ꯫ Thank you, good bye.